ꯃꯌꯥꯝꯕꯨ ꯑꯩꯒꯤ ꯄꯦꯖꯇ ꯇꯔꯥꯝꯅ ꯑꯣꯛꯁꯤꯟꯖꯔꯤ꯫ ꯉꯁꯤ ꯑꯩꯅ ꯂꯥꯛꯆꯔꯤꯕ ꯑꯁꯤ ꯃꯌꯥꯝꯗ ꯑꯩ ꯄꯣꯠ ꯑꯃꯒ ꯁꯤꯌꯥꯔ ꯇꯧꯖꯒꯦ ꯍꯥꯏꯅ ꯂꯥꯛꯆꯕꯅꯤ꯫ ꯕꯪꯒ꯭ꯂꯥꯗꯦꯁꯀꯤ ꯍꯥꯃꯨꯡꯈꯨꯜ ꯈꯨꯟꯖꯥꯒꯤ H ꯇꯣꯅꯨ ꯕꯥꯕꯨ, ꯃꯍꯥꯛꯀꯤ ꯁꯪꯒꯥꯏꯗ ꯃꯍꯥꯛꯅ ꯑꯩꯈꯣꯏꯒꯤ ꯕꯪꯒ꯭ꯂꯥꯗꯦꯁꯀꯤ ꯑꯃꯁꯨꯡ ꯃꯤꯇꯩꯒꯤ ꯑꯣꯏꯕ ꯑꯔꯤꯕ, ꯍꯥꯏꯕꯗꯤ ꯍꯥꯟꯅ ꯁꯦꯠꯂꯝꯕ ꯆꯥꯔꯝꯕ ꯑꯗꯨꯁꯤꯡꯗꯣ ꯁꯤꯗ ꯃꯍꯥꯛꯀꯤ ꯁꯪꯒꯥꯏꯗ ꯃ꯭ꯌꯨꯖꯤꯌꯝ ꯑꯣꯏꯅ ꯊꯝꯕꯤꯔꯤ꯫ ꯆꯍꯤ 7 ꯈꯨꯟꯇꯥꯛꯄꯗ ꯑꯩꯈꯣꯏꯒꯤ ꯁꯤꯖꯤꯟꯅꯔꯝꯕ ꯑꯔꯥꯝꯕꯥꯏ ꯇꯦꯟ ꯍꯥꯏꯕ, ꯑꯗꯨꯒꯤ ꯑꯔꯥꯝꯕꯥꯏ ꯇꯦꯟ ꯑꯗꯨꯁꯨ ꯁꯤꯗ ꯂꯩ ꯍꯥꯏꯅ ꯑꯩꯅ ꯇꯥꯖꯕꯗꯒꯤ ꯂꯥꯛꯆꯕꯅꯤ꯫ ꯑꯁꯤꯗ ꯃꯌꯥꯝꯅ ꯌꯦꯡꯕꯤꯌꯨ, ꯑꯁꯤꯒꯤ ꯃꯌꯥꯝ ꯂꯥꯛꯑꯒ ꯐꯝꯕꯤꯅꯕ, ꯑꯁꯤꯅ ꯁꯣꯐꯥ ꯇꯧꯅꯕ, ꯑꯗꯩ ꯑꯁꯤꯅ ꯃꯍꯥꯛ ꯐꯤꯔꯥꯟ ꯃꯌꯥꯝ ꯑꯁꯤ ꯑꯣꯛꯅꯕꯒꯤꯗꯃꯛꯇ꯫ ꯄꯨꯛꯆꯦꯜ ꯆꯥꯎꯔꯕ ꯃꯤꯑꯣꯏ H ꯇꯣꯅꯨ ꯕꯥꯕꯨ, ꯍꯥꯃꯣꯝ ꯇꯣꯅꯨ ꯕꯥꯕꯨ ꯍꯥꯏꯅ ꯈꯪꯉꯤꯕ ꯃꯤꯑꯣꯏ ꯑꯁꯤꯒꯤ ꯃ꯭ꯌꯨꯖꯤꯌꯝ ꯑꯁꯤ ꯇꯣꯉꯥꯟꯅ ꯂꯩꯕ ꯅꯠꯇꯦ, ꯃꯍꯥꯛꯀꯤ ꯁꯪꯒꯥꯏꯗ ꯃꯍꯥꯛꯀ ꯄꯨꯟꯅ ꯁꯥꯒꯣꯟꯅꯅ ꯂꯩꯕ ꯍꯥꯏꯇꯥꯔꯦ꯫ ꯁꯤꯗ ꯂꯩꯔꯤꯕ ꯃꯌꯥꯝ, ꯀꯣꯜ ꯂꯤꯛ ꯃꯌꯥꯝꯁꯤꯡꯁꯤ ꯍꯥꯟꯅ ꯁꯤꯖꯤꯟꯅꯔꯝꯕ ꯑꯁꯤꯒꯤ ꯁꯤ ꯍꯩꯗꯥꯛꯄꯨ, ꯍꯩꯗꯥꯛꯄꯨꯁꯤ ꯑꯩꯈꯣꯏ ꯄꯨꯄꯨ ꯑꯣꯏꯅ ꯊꯛꯑꯝꯃꯦ, ꯑꯩ ꯌꯥꯝ ꯍꯜꯂꯝꯃꯤ ꯁꯤꯁꯤ꯫ ꯑꯗꯨꯗꯒꯤꯗꯤ ꯁꯤꯅ ꯑꯁꯤꯒꯤ ꯃꯃꯤꯡꯁꯤ ꯀꯩꯅꯣꯝ ꯀꯧꯕꯅꯤ ꯁꯤ꯫ ꯁꯤ ꯁꯦꯡꯒꯥ꯫ ꯁꯦꯡꯒꯥ꯫ ꯁꯦꯡꯒꯥꯅꯤ, ꯁꯤꯁꯨ ꯁꯦꯡꯒꯥꯅꯤ꯫ ꯁꯤꯅ ꯁꯦꯡꯒꯥ, ꯁꯤꯒꯤ ꯁꯦꯡꯒꯥ ꯍꯥꯏꯅ ꯀꯔꯤ? ꯁꯤꯅ ꯆꯥꯏꯁꯦꯟ꯫ ꯑꯁꯤ ꯆꯥꯏꯁꯦꯟ꯫ ꯁꯤ ꯁꯤ ꯆꯥꯏꯁꯦꯟ꯫ ꯏꯁꯤꯡ ꯊꯛꯅꯕ꯫ ꯑꯗꯩ ꯈꯨꯖꯥꯏ꯫ ꯁꯤꯅ ꯈꯨꯖꯥꯏ꯫ ꯁꯤ ꯈꯨꯖꯥꯏ ꯃꯔꯩ꯫ ꯁꯤꯅ ꯃꯤꯇꯩ ꯈꯨꯖꯥꯏꯅꯤ꯫ ꯑꯣ, ꯁꯤꯁꯨ ꯈꯨꯖꯥꯏ ꯃꯔꯩ ꯍꯥꯏꯗꯨꯔꯣ ꯁꯦ? ꯏꯅ ꯌꯥꯎꯕꯤ꯫ ꯈꯨꯖꯥꯏ ꯃꯔꯩ꯫ ꯑꯗꯩ ꯁꯤꯒꯤꯁꯤꯗꯤ ꯀꯣꯔꯐꯨ꯫ ꯁꯤ ꯆꯥꯎꯞ ꯇꯦꯡꯀꯣꯠ꯫ ꯄꯨꯈꯝꯗ ꯆꯥꯛ ꯈꯥꯏꯗꯣꯛꯑꯒ ꯈꯨꯝꯖꯤꯜꯂ ꯊꯝꯕ, ꯆꯥꯛꯇꯨ ꯏꯪꯊꯗꯅꯕ꯫ ꯍꯥꯟꯅꯒꯤꯅꯤ ꯅꯠꯇ꯭ꯔꯥ? ꯐꯖꯔꯦ꯫ ꯁꯤ ꯏꯄꯟꯅ ꯁꯤꯒꯤꯁꯤꯡꯁꯦ ꯐꯖꯅ ꯇꯧꯅ ꯁꯦꯝꯕꯤꯅ ꯊꯝꯃꯤꯁꯦ ꯀꯌꯥ ꯅꯨꯡꯉꯥꯏꯈ꯭ꯔꯕ꯫ ꯁꯤ ꯍꯥꯟꯅꯒꯤ ꯑꯁꯤ ꯃꯩꯇꯩ ꯄꯥꯉꯜꯒꯤ ꯄꯦꯗꯨꯅꯤꯅꯦ꯫ ꯖꯦꯝꯕꯥꯛ꯫ ꯀꯩꯅꯣ, ꯖꯦꯝꯕꯥꯛ ꯀꯧꯕ꯭ꯔꯥ ꯁꯦ? ꯃꯈꯣꯏꯒꯤ ꯂꯣꯟꯅ ꯄꯣꯔꯗꯥ ꯖꯦꯝꯕꯥꯛ ꯍꯥꯏ꯫ ꯄꯣꯔꯗꯥ ꯖꯦꯝꯕꯥꯛ꯫ ꯑꯁꯤ ꯌꯥꯝꯅ ꯑꯉꯥꯡ ꯑꯣꯏꯔꯤꯉꯩꯗ ꯑꯩ ꯁ꯭ꯀꯨꯜꯗꯣ ꯑꯗꯨꯏ ꯃꯅꯥꯛꯇ ꯎꯞꯄ ꯎꯞꯄꯅ ꯆꯠꯄ ꯀꯥꯡꯅꯤ ꯁꯤꯗꯤ꯫ ꯀꯥꯡ ꯑꯆꯧꯕꯗꯣ, ꯏꯔꯣꯏ ꯃꯆꯤꯒꯤ꯫ ꯏꯔꯣꯏ ꯃꯆꯤꯒꯤ꯫ ꯑꯁꯤ ꯍꯥꯟꯅ ꯐꯖꯅ ꯁꯥꯟꯅꯔꯝꯃꯤ꯫ ꯍꯧꯖꯤꯛꯇꯤ ꯄꯤꯁꯛ ꯄꯤꯛꯄꯅ ꯁꯥꯟꯅꯔꯦ꯫ ꯍꯧꯖꯤꯛ ꯆꯠꯅꯗ꯭ꯔꯦ꯫ ꯐꯤꯡꯒꯥꯔꯨꯛ꯫ ꯐꯤꯡꯒꯥꯔꯨꯛꯂꯥ ꯁꯦ? ꯁꯤꯁꯨ ꯐꯤꯡꯒꯥꯔꯨꯛꯅꯦ꯫ ꯑꯁꯤ ꯆꯦꯟꯖꯥꯃꯨꯛ꯫ ꯆꯦꯟꯖꯥꯃꯨꯛ꯫ ꯃꯌꯥꯝ ꯇꯥꯕꯤꯌꯨ, ꯆꯦꯟꯖꯥꯃꯨꯛ꯫ ꯑꯁꯤꯗꯤ ꯈꯔꯥꯏ꯫ ꯑꯇꯩꯁꯤꯅ ꯁꯝꯅꯤ꯫ ꯁꯝ ꯍꯥꯏꯁꯦ ꯀꯩ? ꯂꯥꯏ ꯍꯔꯥꯎꯕꯗ ꯁꯤꯖꯤꯟꯅꯕ ꯇꯥꯡꯈꯨꯜꯅ ꯌꯥꯟꯕꯗꯣ꯫ ꯇꯥꯡꯈꯨꯜꯅ ꯌꯥꯟꯕꯗꯣ꯫ ꯑꯗꯩ ꯑꯁꯤꯅ, ꯑꯁꯤ ꯂꯨꯁꯤꯁꯨ ꯌꯥꯝꯃꯤꯅꯦ ꯁꯤꯗ ꯂꯩ, ꯂꯨꯔ ꯑꯗꯨꯁꯨ꯫ ꯇꯥꯏꯖꯦꯞ꯫ ꯇꯥꯏꯖꯦꯞ꯫ ꯇꯥꯎ ꯑꯆꯧꯕꯁꯤꯅ ꯀꯕꯣꯛꯂꯣꯡ꯫ ꯀꯕꯣꯛꯂꯣꯡ ꯃꯥꯟꯅꯗꯦ꯫ ꯕꯪꯒ꯭ꯂꯥꯗꯦꯁꯀꯤ ꯑꯃꯁꯨꯡ ꯃꯅꯤꯄꯨꯔꯗ ꯂꯥꯛꯄ ꯃꯌꯥꯝꯁꯨ ꯑꯣꯖꯥꯁꯤꯡ ꯂꯥꯛꯄꯒ ꯁꯤꯗ ꯆꯪꯁꯤꯟꯅ ꯌꯦꯡꯕ, ꯌꯦꯡꯉꯤ꯫ ꯌꯥꯝ ꯐꯖꯕ꯫ ꯁꯤꯒꯤ ꯀꯣꯔꯐꯨ ꯀꯥꯆꯤꯟꯗꯩꯁꯦ, ꯁꯤ ꯍꯧꯖꯤꯛꯁꯨ ꯅꯦꯠ ꯀꯦꯖꯤ 10 ꯂꯨꯝꯃꯤ꯫ ꯁꯦ꯫ ꯆꯥꯛ ꯊꯣꯡꯅꯕ꯫ ꯀꯦꯖꯤ 10 ꯂꯨꯝꯃꯤ꯫ ꯀꯣꯔꯐꯨ꯫ ꯑꯁꯤ ꯀꯔꯤꯒꯤ, ꯑꯁꯤ ꯂꯨꯝꯍꯜꯂꯤ ꯀꯔꯤꯒꯤ? ꯑꯣ꯫ ꯐꯝꯕꯗ ꯅꯨꯡꯉꯥꯏꯅꯕꯔꯥ? ꯆꯥꯛ ꯍꯥꯎꯅꯕ꯫ ꯀꯇ꯭ꯔꯦꯡꯂꯥ, ꯀꯇ꯭ꯔꯦꯡ? ꯀꯞꯇ꯭ꯔꯦꯡ꯫ ꯑꯥꯗꯩꯁꯦ꯫ ꯀꯞꯇ꯭ꯔꯦꯡ꯫ ꯀꯞꯇ꯭ꯔꯦꯡꯁꯤ ꯀꯔꯤ, ꯑꯁꯤ ꯀꯩꯅꯣ ꯇꯧꯕꯗꯣ? ꯂꯁꯤꯡꯗꯒꯤ, ꯂꯁꯤꯡꯗꯣ ꯃꯔꯨ ꯂꯧꯊꯣꯛꯅꯕ, ꯃꯔꯨ ꯁꯦꯄꯔꯦꯇꯔ꯫ ꯀꯞꯇ꯭ꯔꯦꯡ꯫ ꯑꯗꯩ ꯁꯤꯅ? ꯆꯟꯗꯣꯟ ꯎꯄꯨ꯫ ꯆꯟꯗꯣꯟ ꯎꯄꯨ꯫ ꯁꯤꯅ ꯁꯦꯟꯐꯨ꯫ ꯁꯦꯟꯐꯨ꯫ ꯁꯦꯟꯐꯨ ꯍꯥꯏꯁꯦ ꯁꯦꯟ ꯊꯝꯅꯕꯒꯤ? ꯁꯦꯟ ꯊꯝꯅꯕ꯫ ꯁꯦꯟꯐꯨ ꯃꯆꯥ ꯍꯥꯏꯇꯥꯔꯦ꯫ ꯁꯤꯅ ꯍꯤꯗꯥꯛꯄꯨ ꯃꯈꯣꯡ꯫ ꯍꯩꯕꯥꯛ, ꯁꯤ ꯍꯩꯕꯥꯛ꯫ ꯍꯤꯗꯥꯛꯄꯨ꯫ ꯁꯤꯅ ꯂꯥꯏꯔꯤꯛ ꯐꯥꯟ꯫ ꯂꯥꯏꯔꯤꯛ ꯐꯥꯟ꯫ ꯑꯗꯩ ꯁꯤꯁꯤꯅ, ꯁꯤꯁꯨ ꯇꯔꯦꯡꯂꯥ? ꯑꯗꯨꯅ ꯂꯪꯆꯥꯛ ꯇꯔꯦꯡ꯫ ꯂꯪꯆꯥꯛ ꯇꯔꯦꯡ꯫ ꯑꯗꯩ ꯁꯤꯁꯨ ꯂꯪꯆꯥꯛ ꯇꯔꯦꯡ꯫ ꯑꯗꯩ ꯁꯤ ꯙꯨꯂꯣꯛ, ꯙꯨꯂꯣꯛꯀꯤ ꯀꯩꯅꯣꯅꯤ꯫ ꯍꯥꯟꯅ ꯁꯤ ꯊꯨꯝ ꯆꯐꯨꯅꯤ ꯁꯤ꯫ ꯇꯨꯝꯕꯥ꯫ ꯇꯨꯝꯕꯥ ꯍꯥꯏꯕꯗꯣ꯫ ꯊꯨꯝ ꯆꯐꯨ, ꯍꯥꯟꯅ ꯊꯨꯝꯁꯤ ꯁꯤꯒ ꯑꯩꯈꯣꯏ ꯑꯉꯥꯡ ꯑꯣꯏꯔꯐꯥꯎ ꯊꯝꯃꯝꯃꯤ ꯁꯤ꯫ ꯊꯥꯡꯃꯩ ꯀꯨꯞꯄꯤ ꯊꯥꯜꯂꯝꯕꯗꯣ꯫ ꯎꯔꯨꯛ꯫ ꯎꯔꯨꯛ꯫ ꯎꯔꯨꯛꯁꯤꯁꯨ ꯍꯥꯟꯅꯗꯤ ꯑꯁꯤꯒ ꯁꯨꯔꯒꯅ ꯐꯤꯁꯦ ꯉꯧꯕ ꯍꯦꯜꯂꯤ꯫ ꯍꯧꯖꯤꯛ ꯆꯠꯅꯗ꯭ꯔꯦ꯫ ꯁꯤ ꯄꯥꯡꯒꯟꯗꯦꯝꯅꯤ꯫ ꯄꯥꯡꯗꯦꯝꯁꯨ ꯍꯥꯏ꯫ ꯑꯁꯤ ꯃꯈꯥꯒꯤꯁꯤꯅ ꯊꯥꯎ ꯁꯨꯝꯄꯥꯛ꯫ ꯑꯁꯤ ꯑꯗꯨꯝ ꯀꯣꯔꯣꯛ ꯂꯥꯎꯕꯤ ꯍꯥꯏ꯫ ꯀꯤꯔꯣꯏ ꯃꯉꯛꯇ ꯄꯨꯟꯁꯜꯂꯒ ꯆꯤꯡꯗ ꯊꯥꯗꯣꯛꯈꯤꯕ꯫ ꯑꯗ ꯅꯨꯡꯊꯤꯟ, ꯅꯨꯃꯤꯠ ꯇꯥꯔꯝꯗꯥꯏ ꯌꯧꯔꯛꯑꯒꯅ ꯏꯔꯣꯏꯗꯨ ꯀꯗꯥꯏ ꯂꯩꯒꯦꯅ ꯃꯥꯏ ꯃꯈꯣꯟꯁꯤ ꯇꯥꯔꯒ ꯁꯦ꯫ ꯑꯣ, ꯑꯣ꯫ ꯑꯗꯨꯅ ꯊꯤꯕ ꯌꯥꯕ꯫ ꯌꯥꯝ ꯅꯨꯡꯉꯥꯏꯔꯤꯅꯤ꯫ ꯑꯗꯩ ꯑꯁꯤꯁꯤꯅ ꯇꯋꯣꯠ ꯍꯥꯏꯗꯨꯔꯥ? ꯇꯋꯣꯠꯅꯤ꯫ ꯇꯋꯣꯠꯁꯤ, ꯑꯁꯤꯗꯤ ꯌꯥꯝ ꯐꯖꯩ꯫ ꯑꯩꯈꯣꯏꯅ ꯇꯧꯔꯤꯗꯨꯗꯤ ꯁꯨꯝ ꯋꯥꯅ ꯇꯧꯁꯜꯂꯦ꯫ ꯍꯧꯖꯤꯛꯁꯨ ꯇꯋꯣꯠꯄꯨꯗꯤ ꯂꯩꯅꯔꯤ꯫ ꯁꯤꯅꯤ ꯃꯌꯥꯝ, ꯀꯌꯥ ꯐꯖꯔꯕ ꯍꯥꯟꯅꯒꯤ ꯄꯣꯠꯁꯤꯡꯁꯦ ꯃꯌꯥꯝ ꯌꯦꯡꯕꯤꯔꯣ꯫ ꯁꯤ ꯈꯪꯗꯕ ꯃꯌꯥꯝ ꯑꯃꯁꯨ ꯌꯥꯎꯔꯝꯒꯅꯤ꯫ ꯑꯁꯤ ꯍꯧꯖꯤꯛꯀꯤ ꯑꯉꯥꯡꯁꯤꯡꯅꯗꯤ ꯁꯤꯒꯤꯁꯤ ꯈꯪꯉꯔꯣꯏ, ꯑꯩꯈꯣꯏꯗꯤ ꯈꯤꯇꯪ ꯇꯧꯔꯁꯨ ꯑꯁꯤ ꯎꯍꯧꯋꯤ꯫ ꯁꯤꯗ ꯂꯩꯔꯤꯕ ꯃꯌꯥꯝꯁꯦ ꯃꯌꯥꯝ ꯌꯦꯡꯕꯤꯌꯨ꯫ ꯕꯪꯒ꯭ꯂꯥꯗꯦꯁꯀꯤ ꯍꯥꯃꯨꯈꯨꯜ ꯈꯨꯟꯖꯥꯗꯅꯤ ꯂꯩꯔꯤꯕ ꯑꯁꯤ꯫ ꯏꯄꯨꯅ ꯁꯦꯠꯂꯝꯕ ꯆꯥꯔꯝꯕ ꯁꯤꯗꯒꯤ ꯑꯩꯈꯣꯏ ꯎꯕ ꯐꯪꯉꯤ꯫ ꯂꯥꯟ ꯇꯧꯈꯤꯕ ꯄꯥꯎꯅꯥ ꯕ꯭ꯔꯖꯕꯥꯁꯤ ꯕꯤꯌꯨ ꯐꯖꯅ ꯇꯧꯅ꯫ ꯏꯇꯤꯍꯥꯁꯇꯣ ꯑꯝꯇꯪ ꯍꯥꯏꯕꯤꯌꯨ ꯑꯗꯨꯒꯤꯗꯨ꯫ ꯁꯤꯒꯤꯁꯤ ꯀꯗꯥꯏꯗꯒꯤ ꯐꯪꯉꯛꯄꯅꯣ, ꯀꯃꯥꯏꯅ ꯑꯔꯥꯝꯕꯥꯏ ꯇꯧꯕꯅꯣ? ꯀꯧꯔꯦ꯫ ꯑꯔꯥꯝꯕꯥꯏꯁꯤ ꯑꯋꯥ ꯃꯅꯤꯄꯨꯔ ꯂꯥꯟꯗꯤ ꯆꯍꯤ 7 ꯈꯨꯟꯇꯥꯛꯄꯗ ꯀꯩꯅꯣ ꯄꯥꯡꯊꯣꯛꯈꯤ, ꯑꯗꯣ ꯑꯣꯏꯈꯤ꯫ ꯑꯗꯨꯒꯤ ꯃꯇꯝꯗꯨꯗꯗꯤ ꯕꯔꯃꯥꯅ ꯃꯤꯇꯩꯕꯨ ꯂꯥꯛꯆꯔꯦ꯫ ꯑꯗꯨꯗꯒꯤ ꯑꯩꯈꯣꯏ ꯃꯅꯤꯄꯨꯔꯗ ꯂꯩ ꯌꯥꯗꯅ ꯀꯥꯏꯔꯒ ꯁꯣꯝꯗ ꯂꯥꯡ ꯂꯩꯈꯤꯕꯅꯤ꯫ ꯁꯤꯒꯤ ꯑꯔꯥꯝꯕꯥꯏꯒꯤ ꯃꯇꯦꯡꯗꯒꯤ, ꯁꯤꯒꯤ ꯈꯨꯠꯂꯥꯏꯁꯤꯒꯤ ꯃꯇꯦꯡꯗꯒꯤ ꯑꯩꯈꯣꯏꯒꯤ ꯑꯋꯥ ꯂꯥꯟꯃꯤꯁꯤꯡꯕꯨ ꯃꯤꯇꯩ ꯂꯥꯟꯃꯤꯅ ꯇꯛꯈꯥꯏꯈꯤ꯫ ꯃꯁꯤꯒ ꯂꯪ ꯌꯦꯠꯂꯤ, ꯂꯪ ꯌꯦꯠꯂꯒ ꯂꯪꯒꯗꯕꯅꯤ꯫ ꯑꯗꯨꯒꯤ ꯌꯦꯠꯅꯕ ꯂꯪꯗꯨꯗꯤ ꯑꯩꯒꯤꯁꯤꯗ ꯂꯩꯇ꯭ꯔꯦ꯫ ꯑꯗꯨꯒ ꯀꯅꯥꯒꯨꯝꯕꯅ ꯁꯤ ꯁꯨꯝ ꯄꯥꯏꯔꯒ ꯂꯪꯕꯁꯨ ꯌꯥꯎꯏ꯫ ꯑꯗꯨ ꯑꯩꯅ ꯇꯥꯖꯕꯗꯗꯤ ꯍꯧꯖꯤꯛꯀꯤ ꯑꯔꯥꯝꯕꯥꯏ ꯇꯦꯟꯁꯦ ꯏꯄꯟ, ꯑꯁꯤꯒꯤꯁꯤꯗ ꯃꯥꯒꯤ ꯃꯆꯤꯟꯁꯦ ꯃꯁꯤꯒ ꯍꯨꯁꯨ ꯇꯩꯁꯟꯅꯁꯨ ꯂꯪꯕ ꯌꯥꯎꯋꯦ ꯍꯥꯏ꯫ ꯑꯗꯨ ꯑꯗꯨꯃꯥꯏꯅ ꯑꯣꯏꯅ ꯇꯥꯏ꯫ ꯍꯨ ꯇꯩꯁꯜꯂꯤꯅꯤ꯫ ꯃꯈꯜ ꯃꯈꯜꯒꯤ ꯃꯣꯔꯣꯛ ꯑꯁꯥꯕꯒ ꯀꯔꯤꯒ ꯃꯤꯁꯤ ꯈꯥꯡ ꯉꯝꯗꯅꯕ꯫ ꯐꯔꯦ꯫ ꯑꯗꯣ ꯍꯟꯗꯛ ꯗꯣꯅꯦꯠ ꯇꯧꯔꯝꯕ ꯈꯔ ꯑꯃ ꯁꯤꯗ ꯍꯥꯞꯇ꯭ꯔꯤ꯫ ꯅꯦꯛꯁ ꯄ꯭ꯔꯤꯟꯠꯇ ꯂꯥꯛꯑꯅꯤ꯫ ꯁꯤꯒꯅꯦ, ꯑꯩꯈꯣꯏꯁꯨ ꯑꯅꯝꯕ ꯃꯇꯦꯡ ꯑꯩꯁꯨ ꯑꯩꯒꯤ ꯍꯦꯔꯜ ꯐꯥꯎꯟꯗꯦꯁꯟꯗꯒꯤ ꯃꯥꯏꯀꯩꯗꯒꯤꯅꯦ ꯇꯧꯔꯛꯅꯕ ꯑꯩꯁꯨ ꯍꯣꯠꯅꯖꯒꯅꯤ꯫ Okay, thank you. 4, gallery 4ꯁꯤꯅꯤ ꯍꯧꯖꯤꯛ ꯏꯄꯟꯒꯤ ꯌꯨꯝ ꯃꯅꯨꯡꯗꯅꯤ ꯂꯩꯔꯤꯁꯦ꯫ ꯌꯨꯝ ꯃꯅꯨꯡꯗ ꯐꯖꯅ ꯇꯧꯅ ꯁꯤ ꯌꯨꯝ ꯃꯅꯨꯡꯗ ꯏꯄꯟꯒꯤ ꯁꯦꯠꯅꯕ ꯆꯥꯅꯕꯗꯒꯤ ꯁꯤꯗ ꯂꯩꯔꯤ ꯃꯌꯥꯝꯁꯤꯡꯁꯦ ꯏꯄꯟꯅ ꯌꯨꯝ ꯃꯅꯨꯡꯗ ꯁꯨꯝ ꯄꯨꯁꯟꯅ ꯁꯥꯒꯣꯟꯗꯨꯅ ꯊꯝꯕꯤꯕ ꯌꯥꯝ ꯅꯨꯡꯁꯤꯕ ꯍꯥꯏꯇꯥꯔꯦ꯫ ꯃꯌꯥꯝ ꯐꯖꯅ ꯇꯧꯅ ꯌꯦꯡꯕꯤꯌꯨ꯫ ꯁꯤꯗ ꯂꯩꯔꯤꯁꯤ ꯒꯝꯚꯤꯔ ꯁꯤꯡ ꯂꯩꯔꯦ꯫ ꯒꯝꯚꯤꯔ ꯁꯤꯡ ꯅꯔꯁꯤꯡ ꯑꯁꯤꯒꯤ ꯋꯥꯔꯤ ꯈꯇꯪ ꯍꯥꯏꯕꯤꯌꯨ ꯏꯄꯟ꯫ 1819ꯗꯒꯤꯅ 26 ꯐꯥꯎ꯫ ꯁꯤꯒꯤ ꯆꯍꯤ 7ꯁꯤꯒꯤ ꯃꯅꯨꯡꯗ ꯃꯍꯥꯛꯁꯦ ꯃꯅꯤꯄꯨꯔꯗꯒꯤ ꯑꯋꯥꯁꯤꯡꯒꯤ ꯃꯤꯑꯣꯠ ꯃꯤꯅꯩꯗꯒꯤ, ꯂꯥꯟꯗꯒꯤ ꯃꯍꯥꯛ ꯆꯦꯜꯂꯛꯄ꯫ ꯅꯔꯁꯤꯡꯁꯤꯅ? ꯅꯔꯁꯤꯡꯅ ꯃꯈꯣꯏꯒꯤ ꯀꯣꯟꯅꯅꯤ꯫ ꯀꯣꯟꯅ꯫ ꯑꯗꯣ ꯑꯁꯤꯅ ꯑꯩꯈꯣꯏꯒꯤ ꯃꯇꯝ ꯃꯇꯝꯒꯤ ꯃꯅꯤꯄꯨꯔꯒꯤ ꯅꯤꯡꯊꯧꯁꯤꯡꯒꯤ ꯐꯤꯔꯥꯟ ꯑꯣꯏꯔꯝꯃꯤ ꯃꯅꯤꯄꯨꯔ꯫ ꯐꯤꯔꯥꯟ꯫ ꯁꯤ ꯐꯤꯔꯥꯟ ꯃꯇꯝ ꯃꯇꯝꯒꯤ꯫ ꯃꯇꯝ ꯃꯇꯝꯒꯤ ꯐꯤꯔꯥꯟ ꯑꯣꯏꯕ꯫ ꯑꯁꯤꯅ ꯕꯔꯃꯥꯗ ꯂꯩꯕ ꯂꯥꯏꯁꯪꯅꯤ꯫ ꯑꯣꯀꯦ꯫ ꯑꯠꯆꯥ꯫ ꯉꯁꯤꯒꯤꯗꯤ ꯃꯌꯥꯝꯒ ꯀꯥꯏꯅ ꯌꯥꯊꯪ ꯅꯤꯖꯔꯤ꯫ ꯑꯃꯨꯛꯀ ꯑꯃꯨꯛ ꯑꯅꯧꯕ ꯕ꯭ꯂꯣꯛ ꯑꯃꯗ ꯃꯌꯥꯝ ꯎꯅꯔꯁꯤ꯫